ꯍꯣꯖꯥꯏꯗꯒꯤ ꯄꯨꯖꯔꯛꯄ ꯑꯦꯄꯜ ꯃꯌꯥꯝꯅꯤ꯫ ꯑꯁꯣꯝꯗ ꯄꯦꯀꯤꯡ ꯇꯧꯔ ꯄꯨꯔꯛꯏꯅꯤ꯫ ꯑꯁꯤꯁꯦ ꯏꯃꯥꯁꯤꯡꯗ ꯑꯃꯃꯝ ꯌꯦꯟꯖꯒꯦ ꯍꯥꯏꯅ ꯑꯦꯄꯜꯁꯤꯡꯁꯦ ꯄꯨꯔꯛꯏꯅꯤ꯫ ꯑꯁꯤꯒ ꯀꯦꯖꯤ 10 ꯂꯩꯔꯦ꯫ ꯑꯁꯣꯝꯗ ꯇꯧꯔ ꯄꯦꯀꯤꯡ ꯇꯧꯔ ꯄꯨꯔꯛꯄꯅꯤ꯫ ꯑꯁꯤꯒꯁꯨ ꯍꯩꯅꯧ ꯂꯩꯔꯦ꯫ ꯑꯁꯤꯒꯤ ꯃꯊꯛꯇ ꯑꯩꯈꯣꯏ ꯑꯉꯝꯕ ꯁꯦꯟ ꯈꯔꯁꯨ ꯑꯩꯈꯣꯏ ꯃꯇꯦꯡ ꯇꯧꯖꯔꯝꯒꯦ ꯍꯥꯏꯅ ꯂꯥꯛꯆꯔꯤ꯫ ꯄ꯭ꯔꯦꯒꯅꯦꯟ ꯋꯨꯃꯦꯟꯁꯤꯡ, ꯑꯩꯈꯣꯏꯒꯤ ꯃꯁꯥ ꯋꯥꯏ ꯁꯪꯗ꯭ꯔꯕ ꯏꯆꯟ ꯏꯆꯦꯁꯤꯡꯁꯤ ꯑꯩꯈꯣꯏꯒꯤ ꯃꯅꯤꯄꯨꯔꯒꯤ ꯉꯁꯤ ꯑꯩꯈꯣꯏꯒꯤ ꯊꯣꯛꯍꯟꯅꯤꯡꯗꯕ ꯊꯧꯗꯣꯛ ꯊꯣꯛꯈꯤꯕ ꯑꯁꯤꯗ ꯃꯌꯨꯝ ꯃꯀꯩ ꯂꯣꯏꯅ ꯃꯩ ꯊꯥꯗꯣꯛꯄꯤꯈ꯭ꯔꯕ, ꯃꯩ ꯊꯥꯗꯣꯛꯈ꯭ꯔꯒ ꯑꯩꯈꯣꯏꯒꯤ ꯂꯩꯐꯝ ꯆꯥꯐꯝ ꯂꯩꯇꯕ, ꯑꯗꯨꯒ ꯃꯁꯥꯗꯤ ꯋꯥꯏ ꯁꯪꯖꯜꯂꯛꯇ꯭ꯔꯕ, ꯑꯗꯨꯒꯨꯝꯕꯗꯨ ꯑꯩꯈꯣꯏꯒꯤ BJPꯒꯤ ꯄ꯭ꯔꯁꯤꯗꯦꯟ ꯃꯦꯗꯥꯝ ꯁꯔꯗꯥꯅ ꯂꯨꯆꯤꯡꯕꯤꯗꯨꯅ ꯃꯐꯝ ꯑꯁꯤꯗꯩꯗ ꯃꯈꯣꯏ ꯊꯝꯃꯤ꯫ ꯑꯗꯨꯒ ꯑꯩꯈꯣꯏꯒꯤ ꯄ꯭ꯔꯦꯒꯅꯦꯟ ꯋꯨꯃꯦꯟ, ꯑꯩꯈꯣꯏꯒꯤ ꯃꯁꯥ ꯋꯥꯏ ꯁꯪꯗꯕꯤ 45ꯁꯤꯒꯤ ꯃꯅꯨꯡꯗ ꯃꯤ ꯃꯔꯤ ꯃꯉꯥ ꯑꯃꯗꯤ ꯃꯆꯥ, ꯑꯩꯈꯣꯏꯒꯤ ꯑꯉꯥꯡ ꯄꯣꯛꯑꯒ ꯍꯧꯖꯤꯛ ꯍꯧꯖꯤꯛ ꯂꯩꯔꯤ꯫ ꯑꯗꯨꯒ ꯈꯔ ꯑꯃꯗꯤ ꯑꯩꯈꯣꯏꯒꯤ ꯃꯌꯨꯝ ꯃꯀꯩ ꯂꯩꯕ, ꯑꯗꯨꯒ ꯀꯤꯕꯗꯒꯤ ꯆꯦꯜꯂꯛꯄ ꯀꯥꯡꯕꯨꯗꯨꯗꯤ ꯑꯉꯥꯡ ꯎꯅꯔꯕ ꯃꯇꯨꯡꯗ ꯃꯌꯨꯝ ꯃꯌꯨꯝꯗ ꯍꯟꯈ꯭ꯔꯦ꯫ ꯍꯣꯏ, ꯍꯣꯏ, ꯑꯣꯖꯥ, ꯑꯁꯤꯒ ꯂꯩꯔꯤꯕꯁꯦ ꯑꯩꯈꯣꯏ ꯄ꯭ꯔꯦꯒꯅꯦꯟ ꯋꯨꯃꯦꯟ ꯉꯥꯛꯇ ꯈꯜꯂꯒ ꯂꯩꯕꯅꯤ꯫ ꯑꯗꯨꯒ ꯑꯩꯈꯣꯏ ꯃꯁꯥ ꯑꯉꯥꯡ ꯎꯅꯈ꯭ꯔꯕ ꯈꯔꯁꯨ ꯌꯥꯎꯈ꯭ꯔꯦ꯫ ꯁꯤꯅꯦꯕ ꯑꯣꯖꯥꯅ ꯍꯥꯏꯕꯤꯕꯁꯦꯀꯣ? ꯍꯣꯏ, ꯍꯣꯏ, ꯍꯣꯏ꯫ ꯍꯣꯏ, ꯑꯣꯖꯥ꯫ ꯑꯗꯒꯤ ꯍꯧꯖꯤꯛ ꯎꯅꯒꯗꯕꯁꯨ ꯑꯃꯨꯛ ꯂꯩꯔꯤ꯫ ꯍꯣꯏ, ꯍꯣꯏ, ꯍꯣꯏ꯫ ꯑꯗꯩ ꯍꯣꯁꯄꯤꯇꯥꯜꯗ ꯂꯩꯕꯁꯨ ꯌꯥꯎꯔꯤ꯫ ꯁꯤꯗꯩꯗ ꯑꯩꯈꯣꯏꯒꯤ ꯃꯥꯒꯤ ꯃꯇꯝ ꯄꯤꯔꯛꯄ, ꯗꯥꯛꯇꯔꯅ ꯄꯤꯕ ꯃꯇꯝꯗꯨꯗ, ꯃꯇꯝꯗꯨ ꯌꯧꯔꯒꯗꯤ ꯑꯩꯈꯣꯏꯅ, ꯑꯩꯈꯣꯏꯒꯤ ꯀꯥꯡꯕꯨꯅ ꯁꯤ ꯀꯩꯅꯣꯗ ꯑꯩꯈꯣꯏꯒꯤ ꯍꯣꯁꯄꯤꯇꯥꯜꯗ ꯑꯗꯨꯝ ꯄꯤꯛ ꯑꯞ ꯇꯧꯔꯒ ꯄꯨꯕꯤ꯫ ꯑꯥꯗ ꯑꯗꯨꯝ ꯑꯉꯥꯡ ꯎꯅꯔꯒ ꯑꯃꯨꯛ ꯃꯇꯝ, ꯅꯨꯃꯤꯠ ꯍꯨꯝꯅꯤ ꯃꯔꯤꯅꯤ ꯂꯩꯔꯒ ꯗꯥꯛꯇꯔꯅ ꯄꯤꯕ ꯃꯇꯝꯗꯨꯐꯥꯎ ꯂꯩꯔꯒ ꯑꯩꯈꯣꯏ ꯁꯤꯗ ꯄꯨꯊꯔꯛꯑꯒ ꯃꯥꯒꯤ ꯁꯦꯕꯥ ꯁꯦꯕꯤ ꯇꯧꯕꯤꯕ꯫ ꯑꯗꯨꯒ ꯁꯦꯕꯥꯔꯤꯁꯨ ꯂꯩ꯫ ꯑꯗꯨꯒ ꯃꯧ ꯑꯃꯅ ꯑꯉꯥꯡ ꯑꯅꯤ ꯑꯍꯨꯝ ꯆꯦꯜꯂꯛꯄ, ꯑꯉꯥꯡ ꯑꯃ ꯆꯦꯜꯂꯛꯄ, ꯑꯅꯤ ꯆꯦꯜꯂꯛꯄꯁꯨ ꯑꯗꯨꯝ ꯌꯥꯎꯔꯤ ꯁꯤꯗꯩꯗ꯫ ꯃꯌꯥꯝꯁꯤꯒꯤ ꯆꯥꯛ ꯏꯁꯤꯡ ꯇꯧꯕ, ꯑꯗꯒꯤ ꯄꯤꯖ ꯄꯤꯊꯛ ꯇꯧꯕ ꯄꯨꯝꯅꯃꯛ ꯑꯩꯈꯣꯏꯒꯤ ꯀꯩꯅꯣꯅ, ꯑꯩꯈꯣꯏꯒꯤ ꯃꯦꯗꯥꯝ ꯁꯔꯗꯥꯅ ꯁꯤꯟꯕ ꯂꯥꯛꯄ ꯉꯥꯛꯇꯅꯤ꯫ ꯑꯗꯨꯒ ꯍꯧꯖꯤꯛ ꯂꯥꯛꯄꯤꯔꯤꯕ ꯑꯩꯈꯣꯏꯒꯤ ꯑꯁꯥꯝꯗꯒꯤ ꯏꯆꯤꯟ ꯏꯅꯥꯎ, ꯍꯣꯖꯥꯏ, ꯑꯁꯥꯝ ꯍꯣꯖꯥꯏꯗꯒꯤ ꯂꯥꯛꯄꯤꯔꯤꯕ ꯏꯆꯟ ꯏꯆꯦ, ꯏꯃꯥ ꯏꯕꯦꯟ ꯃꯌꯥꯝꯁꯤꯡꯁꯤꯅ ꯁꯤꯒꯨꯝꯕ ꯋꯥꯕ ꯇꯥꯔꯕ ꯃꯇꯝꯁꯤꯗꯩꯗ ꯃꯇꯦꯡ ꯄꯥꯡꯕꯤꯒꯅꯤ ꯍꯥꯏꯅ ꯂꯥꯛꯄꯤꯔꯤꯁꯦ, ꯃꯁꯤ ꯑꯗꯨꯛꯀꯤ ꯃꯇꯤꯛ ꯍꯔꯥꯎꯖꯩ꯫ ꯑꯩꯈꯣꯏꯒꯤ ꯊꯃꯣꯏꯗꯒꯤ, ꯊꯃꯣꯏꯗ, ꯍꯥꯔꯠ ꯑꯦꯟ ꯁꯣꯜ, ꯑꯩꯈꯣꯏꯒꯤ ꯊꯃꯣꯏꯗ ꯍꯔꯥꯎꯕ ꯐꯥꯎꯖꯩ꯫ ꯑꯗꯨꯒ ꯑꯩꯈꯣꯏꯒꯤ ꯏꯒꯤ ꯃꯔꯤ ꯍꯥꯏꯇꯥꯔꯦ, ꯏꯒꯤ ꯃꯔꯤꯁꯤ ꯅꯨꯡꯁꯤꯕꯤꯗꯨꯅ ꯂꯥꯛꯄꯤꯔꯤꯕꯁꯦ ꯑꯃꯨꯛꯀ ꯍꯦꯟꯅ ꯊꯥꯒꯠꯆꯔꯤ꯫ ꯑꯗꯒꯤ ꯑꯩꯈꯣꯏꯅ ꯑꯁꯤꯒꯨꯝꯕ ꯋꯥꯔꯕ ꯃꯇꯝꯁꯤꯗꯩꯗ ꯃꯇꯦꯡ ꯄꯥꯡꯕꯒꯤꯗꯃꯛꯇ ꯑꯁꯥꯝꯗ ꯅꯠꯇ꯭ꯔꯒꯁꯨ ꯑꯇꯣꯞꯄ ꯃꯐꯝꯁꯤꯡꯗ ꯂꯩꯔꯤꯕ ꯃꯩꯇꯩ ꯇꯥꯔꯤꯕ ꯈꯨꯟꯁꯤꯡꯁꯤꯗ ꯑꯋꯥ ꯑꯅꯥ ꯇꯥꯔꯛꯄ ꯃꯇꯝꯗ ꯑꯩꯈꯣꯏꯁꯨ ꯁꯔꯨꯛ ꯌꯥꯕ ꯌꯥꯎꯕ ꯉꯝꯕꯒꯤ ꯁꯛꯇꯤ ꯑꯗꯨ ꯑꯩꯈꯣꯏ ꯂꯩꯒꯅꯤ꯫ ꯑꯗꯨꯒ ꯑꯩꯈꯣꯏ ꯑꯋꯥꯕ ꯀꯩꯅꯣ ꯇꯧꯔꯒ ꯑꯩꯈꯣꯏ ꯌꯥꯎꯖꯒꯅꯤ, ꯑꯩꯈꯣꯏ ꯃꯇꯦꯡ ꯄꯥꯡꯖꯒꯅꯤ, ꯑꯩꯈꯣꯏꯅ ꯉꯝꯕ ꯃꯈꯩ ꯃꯇꯦꯡ ꯄꯥꯡꯖꯒꯅꯤ꯫ ꯍꯣꯏ, ꯍꯣꯏ, ꯑꯣꯖꯥꯕꯨ ꯊꯥꯒꯠꯆꯔꯤ, ꯑꯣꯖꯥꯕꯨꯁꯨ ꯌꯥꯝ ꯊꯥꯒꯠꯆꯔꯤ꯫ ꯑꯁꯨꯃꯥꯏꯅ ꯋꯥꯈ꯭ꯔ ꯃꯇꯝꯁꯤꯒ ꯃꯌꯥꯝꯁꯤꯕꯨ ꯈꯣꯝꯒꯠꯄꯤꯔꯒ ꯑꯣꯖꯥ ꯍꯣꯏꯅ ꯃꯇꯦꯡ ꯇꯧꯕꯤꯕꯁꯦ ꯊꯥꯒꯠꯆꯔꯤ꯫ ꯑꯍꯥꯟꯕꯃꯛꯇꯗ ꯄꯥꯔꯤ ꯃꯣꯃꯣ ꯃꯨꯛꯕꯥꯡꯅ ꯌꯦꯡꯕꯤꯔꯤꯕ ꯃꯌꯥꯝ ꯄꯨꯝꯅꯃꯛꯄꯨ ꯏꯀꯥꯏ ꯈꯨꯝꯅꯖꯔꯤ꯫ ꯉꯁꯤ ꯑꯩꯈꯣꯏ ꯑꯃꯨꯛꯀ ꯑꯩꯈꯣꯏ ꯔꯤꯂꯤꯐ ꯀꯦꯝ ꯑꯃꯗ ꯑꯃꯨꯛꯀ ꯂꯥꯛꯆꯔꯤ꯫ ꯑꯗꯨꯗꯤ ꯏꯆꯤꯟ ꯏꯅꯥꯎꯁꯤꯡꯗ ꯑꯩꯅ ꯂꯥꯛꯏꯕ ꯔꯤꯂꯤꯐ ꯀꯦꯝꯁꯦ ꯃꯌꯥꯝꯗ ꯑꯃꯨꯛ ꯎꯠꯆꯔꯛꯀꯦ꯫ ꯑꯗꯣ ꯍꯧꯖꯤꯛ ꯅꯣꯡꯁꯨ ꯌꯥꯝ ꯀꯟꯅ ꯆꯨꯔꯤ, ꯌꯥꯝꯅ ꯃꯑꯣꯡꯁꯦ ꯃꯄꯥꯟꯗ ꯊꯣꯛꯄ ꯈꯣꯠꯄ ꯌꯥꯝꯅ ꯅꯨꯡꯉꯥꯏꯇꯦ ꯃꯇꯥꯡꯁꯦ꯫ ꯑꯗꯨ ꯑꯣꯏꯔꯒꯁꯨ ꯑꯩꯈꯣꯏꯅ ꯔꯤꯂꯤꯐ ꯀꯦꯝ ꯑꯅꯧꯕ ꯑꯃꯗ ꯑꯃꯨꯛꯀ ꯑꯃꯨꯛ ꯂꯥꯛꯏ꯫ ꯑꯩꯈꯣꯏꯅ ꯑꯉꯝꯕ ꯃꯇꯦꯡ ꯈꯔ ꯇꯧꯖꯔꯝꯒꯦ, ꯑꯗꯨꯒꯤ ꯆꯥꯅꯕ ꯊꯛꯅꯕ ꯈꯔ ꯄꯨꯖꯔꯛꯏ꯫ ꯑꯗꯣ ꯑꯩꯈꯣꯏ ꯃꯈꯥ ꯇꯥꯕꯗꯣ ꯍꯣꯔꯦꯟ ꯁꯨꯝ ꯎꯠꯂꯛꯀꯦ, ꯀꯃꯥꯏ ꯀꯃꯥꯏ ꯇꯧꯕ ꯀꯩꯗꯧꯕ ꯏꯆꯤꯟ ꯏꯅꯥꯎꯁꯤꯡꯗ ꯑꯩꯈꯣꯏꯅ ꯂꯥꯛꯏꯕ ꯔꯤꯂꯤꯐ ꯀꯦꯝꯁꯤꯁꯨ ꯎꯠꯆꯔꯛꯀꯦ, ꯀꯔꯝꯕ ꯔꯤꯂꯤꯐ ꯀꯦꯝꯗ ꯂꯥꯛꯏꯅꯣ, ꯀꯔꯤ ꯂꯥꯛꯏꯅꯣ ꯍꯥꯏꯕꯗꯣ꯫ ꯑꯩ ꯃꯅꯨꯡꯗ ꯑꯃꯨꯛ ꯆꯪꯉꯒ ꯑꯩꯈꯣꯏꯒꯤ ꯑꯁꯤꯒ ꯂꯩꯔꯤꯕ ꯏꯆꯦꯁꯤꯡꯁꯦ ꯑꯝꯇ ꯎꯅꯔꯨꯈꯤꯒꯦ꯫ ꯃꯁꯥ ꯋꯥꯏ ꯁꯪꯗꯕ ꯑꯩꯈꯣꯏ ꯄ꯭ꯔꯦꯒꯅꯦꯟ ꯋꯨꯃꯦꯟ ꯃꯌꯥꯝ ꯂꯩꯗꯣ ꯑꯝꯇ ꯎꯅꯖꯔꯨꯈꯤꯒꯦ꯫ ꯃꯅꯨꯡꯗ ꯆꯪꯉꯒ ꯃꯌꯥꯝꯗ ꯑꯃꯨꯛ ꯎꯠꯆꯔꯛꯀꯦ꯫ ꯑꯁꯥꯝꯗ ꯂꯩꯔꯤꯕ ꯑꯁꯥꯝꯒꯤ ꯗꯤꯁꯇ꯭ꯔꯤꯛꯇ ꯇꯥꯔꯤꯕ, ꯑꯁꯥꯝꯒꯤ ꯇꯣꯉꯥꯟ ꯇꯣꯉꯥꯟꯕ ꯗꯤꯁꯇ꯭ꯔꯤꯛꯁꯤꯡꯗ ꯇꯥꯕ ꯃꯩꯇꯩꯁꯤꯡ ꯃꯌꯥꯝ ꯑꯃꯅ ꯑꯩꯈꯣꯏ ꯂꯩꯔꯤ ꯍꯥꯏꯗꯅ ꯑꯩꯈꯣꯏꯒꯤ ꯆꯣꯡꯊꯣꯛꯄꯤꯔꯛꯇꯅ ꯍꯣꯖꯥꯏꯗꯒꯤ ꯂꯥꯛꯄꯤꯗꯅ ꯃꯌꯥꯝ ꯑꯋꯥꯕ ꯇꯥꯔꯕꯁꯤꯡꯁꯤꯗ ꯑꯩꯈꯣꯏ ꯀꯔꯤ ꯁꯦꯕꯥ ꯇꯧꯁꯤꯒꯦ ꯍꯥꯏꯗꯅ ꯈꯜꯂꯀꯥꯟꯗ ꯁꯤ ꯌꯧꯅ ꯂꯥꯛꯄꯤꯕꯁꯤ ꯑꯩꯈꯣꯏ ꯁꯤꯟꯖ ꯂꯥꯡꯖꯔꯤꯕ ꯃꯥꯏꯀꯩꯗꯒꯤ ꯍꯥꯏꯅꯤꯡꯉꯥꯏ ꯂꯩꯇꯅ, ꯊꯣꯏꯗꯣꯛ ꯍꯦꯟꯗꯣꯛꯅ ꯑꯩꯈꯣꯏ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯑꯃꯗꯤ ꯑꯩꯈꯣꯏ ꯁꯤꯗ ꯂꯩꯔꯤꯕ ꯄꯨꯝꯅꯃꯛ ꯑꯩꯈꯣꯏ ꯍꯣꯖꯥꯏꯒꯤ ꯂꯦꯡꯕꯤꯔꯛꯏꯕ ꯏꯆꯤꯜ ꯏꯅꯥꯎꯁꯤꯡꯁꯨ ꯄꯨꯟꯁꯤꯒꯤ ꯑꯩꯈꯣꯏꯅ ꯀꯥꯎꯔꯔꯣꯏ, ꯑꯩꯈꯣꯏꯒꯤ ꯏꯒꯤ ꯃꯔꯤꯁꯤ ꯆꯦꯠꯅꯅ ꯑꯗꯨꯝ ꯂꯩꯒꯅꯤ ꯍꯥꯏꯕꯁꯦ ꯃꯁꯤ ꯊꯝꯖꯒꯦ꯫ ꯑꯩꯈꯣꯏ ꯍꯧꯖꯤꯛ ꯀꯦꯝꯁꯤꯒ ꯌꯧꯔꯦ, ꯀꯦꯝꯁꯦ ꯆꯪꯗ꯭ꯔꯣꯕꯅꯤ꯫ ꯑꯁꯤꯒ ꯂꯩꯔꯝꯕ ꯑꯣꯖꯥꯁꯤꯡꯗꯒꯤ ꯑꯩ ꯋꯥꯍꯩ ꯑꯃꯅꯤ ꯈꯤꯇꯪ ꯍꯪꯖꯒꯦ꯫ ꯑꯣꯖꯥꯁꯤꯡꯗꯒꯤ, ꯑꯣꯖꯥꯒꯤ ꯃꯤꯡꯒ ꯑꯝꯇ ꯀꯩꯒꯨꯝꯕ ꯑꯝꯇ ꯍꯥꯏꯕꯤꯌꯨ꯫ ꯑꯣꯖꯥꯒꯤ ꯃꯤꯡ ꯑꯝꯇ ꯍꯥꯏꯕꯤꯔꯛꯑꯣ꯫ ꯀꯩꯅꯣꯅꯦ, ꯑꯩ ꯄ꯭ꯔꯦꯃꯥꯟꯗ ꯂꯥꯏꯁ꯭ꯔꯝ꯫ ꯄ꯭ꯔꯦꯃꯥꯟꯗ? ꯑꯧ, ꯄ꯭ꯔꯦꯃꯥꯟꯗ꯫ ꯄ꯭ꯔꯦꯃꯥꯟꯗ ꯂꯥꯏꯁ꯭ꯔꯝ꯫ ꯑꯣꯖꯥꯅ ꯀꯩ ꯑꯣꯏꯔꯤꯕ ꯁꯤꯁꯤꯒ? ꯑꯩ ꯁꯤ ꯄ꯭ꯔꯁꯤꯗꯦꯟꯒꯤ ꯁ꯭ꯇꯥꯐꯅꯦ꯫ ꯑꯣ, ꯑꯩꯈꯣꯏ BJP state president madam ꯁꯔꯗꯥꯒꯤ꯫ ꯍꯣꯏ, ꯍꯣꯏ꯫ ꯑꯗꯣ ꯑꯩꯈꯣꯏꯁꯦ ꯑꯁꯨꯝꯕꯁꯤꯒ ꯑꯩꯈꯣꯏꯅ ꯑꯉꯝꯕ ꯃꯇꯦꯡ ꯈꯤꯇꯪ ꯇꯧꯖꯒꯦ ꯍꯥꯏꯅ ꯑꯣꯖꯥ ꯑꯩꯁꯦ ꯑꯩꯈꯣꯏ ꯀꯦꯝꯁꯤꯒ ꯂꯥꯛꯆꯕꯅꯦꯕ꯫ ꯑꯗꯣ ꯑꯣꯖꯥ ꯍꯣꯏꯅ ꯀꯩ ꯈꯟꯕ ꯀꯩꯗꯧꯕ? ꯑꯩ ꯌꯥꯝ ꯅꯨꯡꯉꯥꯏ, ꯃꯁꯤꯒꯨꯝꯕ ꯑꯋꯥ ꯑꯅꯥ ꯇꯥꯔꯕ ꯃꯇꯝꯗ ꯑꯁꯥꯝꯗ ꯂꯩꯕ ꯑꯩꯈꯣꯏꯒꯤ ꯃꯅꯤꯄꯨꯔꯤ ꯏꯆꯤꯜ ꯏꯅꯥꯎ, ꯑꯩꯈꯣꯏꯒꯤ ꯍꯣꯖꯥꯏꯒꯤ ꯑꯩꯈꯣꯏꯒꯤ ꯀꯔꯤ ꯍꯥꯏꯇꯥꯔꯦ, ꯏꯃꯥ ꯏꯕꯦꯜ ꯑꯗꯩ ꯏꯆꯤꯜ ꯏꯅꯥꯎ ꯃꯌꯥꯝꯅ ꯁꯨꯃꯥꯏꯅ ꯂꯥꯛꯑꯒ ꯃꯅꯤꯄꯨꯔꯒꯤ ꯑꯋꯥ ꯑꯅꯥ ꯇꯥꯔꯕ ꯃꯩꯇꯩꯁꯤꯡꯗ ꯃꯇꯦꯡ ꯄꯥꯡꯕ ꯂꯥꯛꯄꯁꯦ ꯍꯥꯏꯅꯤꯡꯉꯥꯏ ꯂꯩꯇꯅ ꯊꯥꯒꯠꯆꯩ꯫ ꯍꯣꯏ, ꯍꯣꯏ, ꯑꯣꯖꯥ ꯍꯣꯏꯕꯨꯁꯨ ꯊꯥꯒꯠꯆꯔꯤ꯫ ꯑꯩꯈꯣꯏ ꯂꯥꯛꯄꯗ ꯑꯣꯖꯥꯅꯁꯨ ꯌꯥꯝ ꯍꯔꯥꯎ ꯍꯔꯥꯎꯅ ꯇꯧꯕꯤꯔꯦ꯫ ꯑꯗꯣ ꯑꯗꯨꯝ ꯑꯩꯈꯣꯏ ꯑꯉꯝꯕ ꯃꯇꯦꯡ ꯃꯈꯥꯗꯁꯨ ꯑꯩꯈꯣꯏ ꯆꯠꯆꯒꯦ, ꯑꯁꯨꯝ ꯑꯩꯈꯣꯏꯁꯨ ꯇꯧꯖꯔꯛꯀꯦ꯫ ꯑꯗꯣ ꯁꯣꯝꯗ ꯑꯣꯖꯥꯗꯩꯁꯨ ꯋꯥꯍꯩ ꯑꯃꯅꯤ ꯈꯛꯇꯪ ꯍꯪꯖꯒꯦ꯫ ꯑꯣꯖꯥꯒꯤ ꯃꯤꯡ ꯑꯝꯇ ꯍꯥꯏꯕꯤꯌꯨ꯫ ꯑꯩꯒꯤ ꯃꯤꯡ ꯊꯥꯡꯖꯝ ꯔꯥꯖꯦꯟ ꯀꯧꯏ꯫ ꯑꯩ ꯌꯨꯠ ꯍꯣꯁꯇꯦꯜ ꯑꯁꯤꯒꯤ ꯃꯦꯅꯦꯖꯔ ꯑꯣꯏꯅ ꯂꯩꯖꯕꯅꯤ꯫ ꯑꯗꯨꯒ ꯑꯩꯈꯣꯏꯒꯤ ꯁꯤꯗꯩꯗ ꯑꯩꯈꯣꯏꯒꯤ BJPꯒꯤ ꯑꯩꯈꯣꯏꯒꯤ ꯃꯁꯤꯗ ꯔꯤꯂꯤꯐ ꯀꯦꯝꯞ ꯑꯁꯤꯗ ꯂꯩꯔꯤꯕ ꯑꯩꯈꯣꯏꯒꯤ ꯁꯤ ꯑꯩꯈꯣꯏꯒꯤ ꯅꯨꯄꯤ ꯏꯆꯟ ꯏꯆꯦ ꯑꯩꯈꯣꯏꯒꯤ ꯄ꯭ꯔꯦꯒꯅꯦꯟꯠ ꯑꯣꯏꯕꯀꯣ, ꯑꯗꯨꯒꯨꯝꯕꯗꯨ ꯔꯤꯂꯤꯐ ꯀꯦꯝꯞꯁꯤꯡꯗꯒꯤ ꯈꯟꯒꯠ ꯈꯟꯒꯠꯂꯒ ꯃꯣꯏꯒꯤ ꯃꯐꯝ ꯑꯁꯤꯗ ꯊꯝꯕꯤꯔꯤꯕꯅꯤ꯫ ꯑꯗꯨ ꯑꯌꯥꯝꯕꯅ ꯃꯌꯨꯝ ꯃꯀꯩ ꯂꯩꯖꯗ꯭ꯔꯕ, ꯃꯌꯨꯝ ꯃꯀꯩꯁꯤꯡꯁꯤ ꯃꯩ ꯑꯩꯈꯣꯏꯅ ꯂꯥꯛꯏꯕ ꯀꯦꯝꯞꯁꯤꯒꯤ ꯃꯤꯡꯁꯤꯒ ꯂꯩꯔꯦ, ꯔꯤꯂꯤꯐ ꯀꯦꯝꯞ, BJP Manipur Pradesh ꯑꯁꯦ ꯑꯩꯈꯣꯏ ꯈꯨꯃꯟ ꯂꯝꯄꯥꯛ, ꯏꯝꯐꯥꯜ, ꯃꯅꯤꯄꯨꯔ ꯍꯥꯏꯅ ꯂꯩꯔꯤꯁꯦꯀꯣ꯫ BJP Manipur Pradesh ꯑꯩꯈꯣꯏ ꯏꯃꯥ ꯁꯔꯗꯥꯅ ꯇꯧꯔꯒ ꯁꯦꯝꯕ ꯔꯤꯂꯤꯐ ꯀꯦꯝꯞꯅꯤ꯫ ꯑꯁꯤꯁꯦ ꯑꯩꯈꯣꯏ ꯍꯧꯖꯤꯛ ꯂꯥꯛꯆꯔꯤ꯫ ꯀꯔꯤ ꯀꯔꯤ ꯃꯇꯦꯡ ꯇꯧꯗꯣꯏꯅꯣ, ꯀꯃꯥꯏꯅ ꯇꯧꯗꯣꯏꯅꯣ, ꯑꯩꯈꯣꯏ ꯑꯉꯝꯕ ꯈꯔ ꯇꯧꯖꯒꯦ ꯍꯥꯏꯅ ꯂꯥꯛꯏ꯫ ꯑꯗꯣ ꯃꯌꯥꯝꯗ ꯁꯨꯝ ꯎꯠꯆꯔꯛꯀꯦ꯫ ꯏꯃꯥ ꯁꯔꯗꯥꯗ ꯑꯩꯈꯣꯏꯅ ꯑꯆꯝꯕ ꯐꯤ ꯃꯇꯦꯛ ꯑꯝꯇꯪ ꯈꯨꯗꯣꯜ ꯇꯧꯖꯔꯤ ꯏꯃꯥꯒꯤ ꯃꯐꯝꯗ꯫ ꯑꯁꯤꯒ ꯂꯩꯕꯁꯦ ꯑꯩꯈꯣꯏ ꯃꯁꯥ ꯋꯥꯏ ꯁꯪꯗꯕ ꯏꯆꯦ ꯉꯥꯛꯇꯅꯤ, ꯏꯅꯥꯎ ꯉꯥꯛꯇꯅꯤ꯫ ꯍꯧꯈꯤꯕ ꯊꯧꯗꯣꯛꯇꯨꯒ ꯌꯨꯝ ꯃꯩ ꯂꯣꯏꯅ ꯃꯩ ꯊꯥꯗꯣꯛꯄꯤꯈ꯭ꯔꯒ ꯂꯩꯐꯝ ꯆꯥꯐꯝ ꯈꯪꯗꯅ ꯂꯩꯔꯤꯕ ꯌꯨꯝ ꯃꯌꯥꯝꯗꯣ ꯂꯣꯏ ꯃꯩ ꯊꯥꯗꯣꯛꯄꯤꯅ ꯃꯐꯝ ꯃꯔꯥꯡ ꯈꯪꯗ ꯂꯩꯕ ꯃꯇꯝꯗ ꯑꯩꯈꯣꯏꯒꯤ BJPꯒꯤ ꯑꯩꯈꯣꯏ ꯄ꯭ꯔꯦꯁꯤꯗꯦꯟꯠ ꯏꯃꯥ ꯁꯔꯗꯥꯅ ꯁꯤꯜꯂꯒ ꯑꯁꯦ ꯔꯤꯂꯤꯐ ꯀꯦꯝꯞ ꯑꯁꯦ ꯃꯁꯥ ꯋꯥꯏ ꯁꯪꯗꯕꯉꯩ ꯈꯟꯒꯠꯂꯒ ꯁꯤꯒ ꯂꯣꯏ ꯄꯨꯔꯛꯄꯅꯤ꯫ ꯑꯁꯦ ꯑꯉꯥꯡ ꯎꯅꯕꯁꯨ ꯌꯥꯎꯈ꯭ꯔꯦ꯫ ꯑꯁꯨꯃꯥꯏꯅ ꯑꯩꯈꯣꯏ ꯃꯌꯥꯝꯁꯦ ꯎꯅꯔꯒ ꯑꯩꯈꯣꯏ ꯑꯉꯝꯕ ꯃꯇꯦꯡ ꯈꯛꯇꯪ ꯇꯧꯖꯔꯝꯒꯦ ꯍꯥꯏꯅ ꯂꯥꯛꯄꯅꯤ ꯃꯐꯝꯁꯤꯒ꯫ ꯅꯨꯡꯁꯤꯔꯕ ꯏꯅꯥꯎ ꯕꯤꯅꯣꯗ ꯂꯥꯏ, ꯑꯩꯈꯣꯏꯒꯤ ꯑꯩ ꯎꯅꯕ ꯂꯥꯛꯏ꯫ ꯑꯗꯣ ꯏꯅꯥꯎ ꯕꯤꯅꯣꯗ ꯂꯥꯏꯒꯁꯨ ꯃꯇꯝ ꯈꯔꯁꯦ, ꯈꯔ ꯌꯥꯝꯅ ꯃꯇꯝ ꯄꯤꯒꯗꯕꯗꯣ ꯑꯩꯈꯣꯏ ꯁꯪꯗꯔꯦ꯫ ꯑꯗꯣ ꯏꯅꯥꯎꯅ ꯑꯩ ꯊꯤꯕꯤꯔꯛꯅ ꯑꯩꯈꯣꯏ ꯎꯅꯕꯁꯦ ꯌꯥꯝ ꯅꯨꯡꯁꯤ꯫ ꯑꯗꯣ ꯕꯤꯅꯣꯗ ꯂꯥꯏꯕꯨꯁꯨ ꯑꯩꯈꯣꯏꯅ ꯏꯀꯥꯏ ꯈꯨꯝꯅꯕ ꯎꯠꯆꯔꯤ, ꯑꯩꯈꯣꯏꯕꯨ ꯊꯤꯕꯤꯗꯨꯅ ꯂꯥꯛꯄꯤꯕꯁꯦ꯫ ꯕꯤꯅꯣꯗꯁꯨ ꯋꯥ ꯑꯃꯅꯤ ꯈꯔ ꯍꯥꯏꯔꯣ꯫ ꯉꯁꯤ ꯀꯩꯅꯣ, ꯏꯈꯪ ꯈꯪꯍꯧꯗꯅ ꯃꯅꯤꯄꯨꯔꯗ ꯏꯔꯥꯡ ꯊꯣꯛꯂꯛꯄꯗꯒꯤ ꯍꯣꯖꯥꯏꯗꯒꯤ ꯀꯩꯅꯣ, ꯑꯩꯈꯣꯏꯒꯤ ꯀꯩꯅꯣ, ꯀꯔꯄꯥꯔꯤ ꯏꯃꯣꯝ ꯃꯨꯛꯕꯥꯡ ꯆꯦꯅꯦꯜꯅ ꯂꯩꯕ ꯁꯤ ꯃꯔꯨꯞ ꯑꯁꯤꯒ ꯊꯦꯡꯅꯕꯁꯦ ꯑꯩꯈꯣꯏ ꯌꯥꯝ ꯍꯥꯏꯅꯤꯡꯉꯥꯏ ꯂꯩꯇꯅ ꯅꯨꯡꯉꯥꯏꯖꯩ꯫ ꯑꯗꯨꯅ ꯑꯁꯨꯝꯕ ꯋꯥꯔꯕ ꯇꯥꯟꯖꯥꯁꯤꯗ ꯃꯅꯤꯄꯨꯔꯒꯤ ꯋꯥꯡꯃꯗꯒꯤ ꯂꯥꯛꯄꯤꯔꯤꯕ ꯏꯆꯤꯟ ꯏꯅꯥꯎ ꯄꯨꯝꯅꯃꯛꯄꯨ ꯍꯥꯏꯅꯤꯡꯉꯥꯏ ꯂꯩꯇꯅ ꯕꯤꯅꯣꯗ ꯂꯥꯏꯅ ꯊꯥꯒꯠꯄ ꯐꯣꯡꯗꯣꯛꯆꯔꯤ, ꯄꯨꯟꯁꯤꯒꯤ ꯀꯥꯎꯖꯔꯣꯏ ꯍꯥꯏꯅ ꯑꯃꯨꯛꯀ ꯃꯔꯨꯞ ꯃꯌꯥꯝꯕꯨ ꯑꯃꯨꯛꯀ ꯍꯟꯅ ꯈꯨꯔꯨꯝꯖꯔꯤ꯫ ꯑꯩꯈꯣꯏ ꯍꯧꯖꯤꯛ ꯆꯠꯂꯒꯦ ꯍꯥꯏꯅ ꯊꯣꯛꯂꯛꯏ꯫ ꯑꯗꯣ ꯏꯃꯥ ꯃꯌꯥꯝꯁꯤꯡꯁꯤꯒ ꯑꯝꯇ ꯎꯅꯔꯝꯒꯦ꯫ ꯑꯗꯣ ꯑꯩꯈꯣꯏꯁꯨ ꯊꯣꯛꯑꯒꯦ ꯍꯥꯏ ꯇꯧꯔꯤ꯫ ꯑꯁꯤꯒ ꯏꯅꯥꯎ ꯍꯦꯡꯒꯩ ꯂꯣꯏ ꯂꯩꯔꯦꯀꯣ꯫ ꯑꯗꯨꯒ ꯈꯔ ꯑꯃꯅ ꯃꯊꯛꯇ, ꯃꯣꯏ ꯍꯧꯖꯤꯛ ꯍꯧꯖꯤꯛ ꯏꯉꯥꯡ ꯎꯅꯅ ꯈꯔ ꯑꯃꯅ ꯃꯊꯛꯀꯤ ꯐ꯭ꯂꯣꯔꯗ ꯂꯩꯔꯤ꯫ ꯑꯁꯤꯒ ꯑꯩꯈꯣꯏ ꯁꯤꯅ ꯃꯁꯥ ꯋꯥꯏ ꯁꯪꯗꯕ ꯄ꯭ꯔꯦꯒꯅꯦꯟ ꯑꯩꯈꯣꯏ ꯏꯆꯤꯟ ꯏꯅꯥꯎ ꯉꯥꯛꯇꯅꯤ꯫ ꯃꯆꯥ ꯄꯤꯁꯛꯁꯦ ꯌꯦꯡꯉꯣ, ꯁꯤ ꯌꯨꯝ ꯀꯩꯀꯥꯁꯦ ꯂꯩꯇꯈꯩ ꯁꯤꯒ ꯂꯥꯛꯑ ꯂꯩꯔꯤꯕꯅꯤ꯫ ꯏꯆꯤꯟ ꯏꯅꯥꯎ ꯃꯌꯥꯝ ꯌꯦꯡꯉꯨ, ꯑꯉꯥꯡ ꯃꯆꯥ ꯄꯤꯁꯛꯁꯦ ꯅꯨꯡꯁꯤꯗ꯭ꯔꯗꯤ ꯌꯦꯡꯉꯣ ꯑꯉꯥꯡꯁꯤꯅ ꯇꯧꯔꯤꯁꯦ꯫ ꯑꯦꯄꯜꯁꯤꯗꯤ ꯆꯥꯝꯃ ꯆꯥꯕ ꯐꯅꯤꯀꯣ ꯃꯌꯥꯝ꯫ ꯁꯦ ꯀꯩꯅꯣ ꯇꯧꯔꯒ ꯍꯥꯞ ꯂꯥꯛꯄꯅꯤ꯫ ꯑꯩꯈꯣꯏ ꯍꯧꯖꯤꯛ ꯍꯧꯖꯤꯛ ꯑꯩꯈꯣꯏ ꯑꯁꯤꯗ ꯂꯩꯔꯤꯕ ꯈꯨꯃꯟꯒꯤ ꯑꯩꯈꯣꯏ ꯔꯤꯂꯤꯐ ꯀꯦꯝꯗ ꯏꯃꯥ ꯁꯔꯗꯥꯅ ꯁꯤꯟꯕ ꯃꯐꯝꯗꯨꯒ ꯑꯩꯈꯣꯏ ꯑꯉꯝꯕ ꯁꯦꯟ ꯈꯔ ꯁꯤꯟꯅꯖꯔꯝꯃꯦ꯫ ꯏꯆꯦ, ꯑꯩꯈꯣꯏ ꯏꯅꯥꯎꯁꯤꯡꯒꯤ ꯈꯨꯠꯇ ꯑꯗꯣ ꯑꯩꯈꯣꯏ ꯉꯝꯖꯕ ꯆꯥꯅꯕ ꯍꯩ ꯔꯥ ꯈꯔ ꯄꯨꯔꯒ ꯂꯥꯛꯆꯔꯦ꯫ ꯀꯪꯂꯩꯄꯥꯛꯁꯤꯒ ꯊꯣꯛꯏꯕ ꯊꯧꯗꯣꯛꯁꯤꯒ ꯃꯐꯝ ꯃꯐꯝꯗ ꯂꯩꯔꯤꯕ ꯏꯆꯤꯟ ꯏꯅꯥꯎ ꯃꯌꯥꯝꯁꯦ ꯄꯨꯟꯁꯤꯜꯂꯛꯑꯒ ꯁꯤ ꯃꯐꯝꯁꯤꯒ ꯂꯩꯔꯝꯕꯁꯦ ꯑꯩꯈꯣꯏꯅꯁꯨ ꯑꯉꯝꯕ ꯃꯇꯦꯡ ꯈꯛꯇꯪ ꯇꯧꯖꯒꯦ ꯂꯥꯛꯄꯅꯤ꯫ ꯂꯣꯏꯅ ꯂꯣꯏꯅꯅ ꯑꯁꯤꯗ ꯁꯤꯟꯕꯤꯔꯤꯕ ꯇꯤꯝ ꯃꯌꯥꯝꯕꯨꯁꯨ ꯑꯩꯈꯣꯏꯅ ꯏꯀꯥꯏ ꯈꯨꯝꯅꯕ ꯎꯠꯆꯔꯤ꯫ ꯑꯗꯣ ꯑꯩꯈꯣꯏꯅ ꯑꯉꯝꯕ ꯈꯔ ꯇꯧꯖꯕꯅꯤ, ꯏꯅꯥꯎ ꯍꯣꯏꯅ ꯍꯔꯥꯎ ꯍꯔꯥꯎꯅ ꯂꯧꯕꯤꯌꯨꯀꯣ꯫ ꯍꯣꯏ, ꯍꯣꯏ, ꯊꯝꯖꯔꯒꯦ꯫ ꯂꯣꯏꯅ ꯊꯣꯛꯂꯛꯑꯦ, ꯍꯧꯖꯤꯛ ꯆꯠꯀꯦ ꯇꯧꯔꯤ꯫ ꯌꯦꯡꯕꯤꯌꯨ꯫